ꯑꯩ ꯃꯈꯥ ꯇꯥꯅ ꯊꯤꯖꯤꯜꯍꯧꯗꯕ ꯌꯥꯗꯦ꯫ ꯑꯃꯥꯡꯁꯪ ꯁꯪꯂꯤꯕ ꯇꯝꯅ ꯂꯥꯏꯚꯨꯠꯁꯤꯁꯨ ꯍꯦꯟꯇꯥꯛ ꯃꯥꯏꯕꯅ ꯁꯥꯟꯅꯔꯤꯕ꯭ꯔꯥ ꯈꯪꯗꯣꯛꯄ ꯑꯃ ꯆꯪꯏ꯫ ꯐꯔꯦ, ꯉꯁꯤ ꯅꯨꯃꯤꯗꯥꯡꯁꯤ ꯀꯔꯤꯒꯨꯝꯕ ꯃꯈꯣꯏꯅ ꯍꯜꯂꯛꯇ꯭ꯔꯕꯗꯤ ꯑꯩ ꯆꯦꯛꯁꯤꯟꯅ ꯁꯦꯟꯅꯔꯒꯦ꯫ ꯑꯁ, ꯏꯁ, ꯑꯣ, ꯅꯨꯃꯤꯗꯥꯡ ꯌꯧꯔꯛꯑꯗꯤ ꯑꯃꯨꯛ ꯍꯧꯔꯛꯑꯅꯤ꯫ ꯇꯣꯝꯅꯥꯎ, ꯇꯣꯝꯅꯥꯎ, ꯍꯧꯒꯠꯂꯣꯍꯦ꯫ ꯑꯩ ꯃꯅꯤꯡ ꯆꯪꯒꯦ, ꯅꯪ ꯑꯃꯨꯛꯇ ꯂꯦꯞꯄꯨ ꯂꯥꯛꯑꯣ꯫ ꯇꯥ ꯈꯣꯏꯗꯣ, ꯅꯪ ꯃꯩꯕꯣ, ꯑꯩꯁꯦ ꯉꯁꯥꯏꯅ ꯇꯨꯝꯊꯔꯛꯂꯕꯅꯤ꯫ ꯅꯨꯃꯤꯗꯥꯡꯗ ꯇꯣꯏꯂꯦꯠ ꯆꯠꯇꯅꯕꯅ ꯇꯨꯝꯁꯤꯟꯒꯦ ꯇꯧꯔꯒ ꯅꯪꯅ ꯑꯣꯏꯅ ꯍꯧꯗꯣꯔꯛꯏꯅꯦ꯫ ꯅꯪꯁꯤꯁꯨꯕ ꯕꯦꯔꯥꯅꯤꯍꯦ꯫ ꯏꯁ, ꯇꯣꯝꯅꯥꯎ, ꯂꯥꯛꯑꯣ ꯍꯥꯏꯕ꯫ ꯇꯥ ꯈꯣꯏꯗꯣꯝ, ꯍꯦꯟꯇꯥꯛ ꯃꯥꯏꯕꯅ ꯚꯨꯠ ꯇꯝꯅ ꯂꯥꯏ ꯊꯥꯖꯤꯟꯗꯨꯅ ꯑꯩꯈꯣꯏꯒꯤ ꯑꯃꯥꯡꯁꯪꯁꯤꯁꯨ ꯆꯪꯕ ꯌꯥꯗ꯭ꯔꯦ꯫ ꯅꯪ ꯈꯪꯉꯤ ꯅꯠꯇ꯭ꯔꯣ, ꯍꯥ? ꯏꯁ, ꯍꯣꯏꯅꯦ, ꯑꯗꯨꯁꯨ ꯆꯨꯝꯃꯤꯅꯦ꯫ ꯑꯗꯨꯗꯤ ꯀꯃꯥꯏꯅ ꯇꯧꯅꯤ, ꯇꯣꯝꯅꯥꯎ? ꯇꯥ ꯈꯣꯏꯗꯣꯝ, ꯉꯁꯥꯏ ꯇꯥ ꯊꯝꯕꯧꯅ ꯍꯥꯏꯔꯝꯕꯗꯨꯕꯨ ꯑꯉꯥꯡ ꯃꯆꯥꯗꯤ ꯀꯔꯤꯁꯨ ꯇꯧꯗꯦ ꯍꯥꯏꯕ ꯅꯠꯇ꯭ꯔꯣ, ꯍꯥ? ꯍꯣꯏ, ꯑꯉꯥꯡꯗꯗꯤ ꯀꯩꯁꯨ ꯇꯧꯗꯦ ꯍꯥꯏꯕꯅꯤ꯫ ꯇꯥ ꯈꯣꯏꯗꯣꯝ, ꯂꯩꯔꯦꯍꯦ꯫ ꯇꯣꯝꯅꯥꯎ, ꯑꯩꯈꯣꯏꯅꯤꯅ ꯇꯧꯔꯤꯁꯤꯕꯨ ꯇꯝꯅ ꯂꯥꯏꯚꯨꯠꯅ ꯈꯪꯂꯛꯂꯗꯤ ꯃꯊꯣꯡ ꯆꯥꯔꯣꯏꯗ ꯏꯕꯣ꯫ ꯇꯥ ꯈꯣꯏꯗꯣꯝ, ꯃꯣꯏꯅ ꯁꯤꯡꯕꯅ ꯀꯌꯥꯝ ꯁꯤꯡꯒꯅꯤ ꯍꯥꯏꯒꯦ? ꯇꯥ ꯈꯣꯏꯗꯣꯝ, ꯅꯪ ꯍꯥꯟꯅ ꯆꯪꯉꯨꯔꯣ ꯆꯠꯂꯣ꯫ ꯍꯧꯖꯤꯛꯇꯤ ꯑꯩꯈꯣꯏꯅꯤ ꯑꯉꯥꯡ ꯃꯆꯥ ꯁꯥꯔꯒ ꯑꯃꯥꯡꯁꯪꯗ ꯆꯪꯂꯁꯤ꯫ ꯏꯁ, ꯏꯁ, ꯇꯣꯝꯅꯥꯎ, ꯑꯩꯗꯤ ꯉꯝꯖꯔꯔꯣꯏꯗ꯫ ꯑꯩ ꯋꯥꯔꯁꯨ ꯋꯥꯅ ꯈꯥꯡꯖꯤꯜꯂꯒꯦ꯫ ꯅꯪ ꯍꯥꯟꯅ ꯆꯪꯉꯨꯔꯣ ꯆꯠꯂꯣ꯫ ꯐꯔꯦ, ꯑꯗꯨꯗꯤ ꯇꯥꯈꯣꯏꯗꯣꯝ, ꯑꯩ ꯍꯥꯟꯅ ꯆꯪꯉꯨꯔꯒꯦ꯫ ꯅꯪ ꯁ꯭ꯋꯥꯏꯗ ꯉꯥꯏꯔꯝꯃꯨꯀꯣ꯫ ꯊꯝꯕꯥꯜ ꯀꯧꯕꯤ ꯂꯩꯅꯨꯡꯁꯤ, ꯑꯉꯥꯡ ꯑꯩꯈꯣꯏꯅ ꯄꯥꯝꯖꯩꯗꯣ, ꯍꯦꯛꯄꯕꯨꯗꯤ ꯉꯝꯖꯗꯦ, ꯏꯁꯤꯡ ꯏꯌꯥꯏꯗ ꯁꯥꯠꯄꯅ, ꯑꯉꯧꯕ ꯊꯝꯕꯥꯜ, ꯑꯉꯥꯡꯕ ꯊꯝꯕꯥꯜ, ꯄꯣꯝꯁꯥꯠꯅꯕꯤ ꯊꯝꯕꯥꯜ꯫ ꯏꯁ! Johnny, Johnny, yes, Papa. Eating sugar, no, Papa. Telling a lie, no, Papa. Open your mouth, ha, ha, ha. Ha, ha, ha. Ha, ha, ha. ꯃꯁꯤ ꯃꯉꯥꯏ ꯀꯩꯅꯣ, ꯅꯍꯥꯟ ꯃꯈꯩ ꯃꯤꯅ ꯍꯥꯡꯕ ꯌꯥꯗꯕ ꯊꯣꯡꯁꯦ ꯍꯧꯖꯤꯛꯇꯤ ꯃꯇꯣꯝꯗꯕꯨ ꯍꯥꯡꯗꯣꯔꯛꯏꯅꯦ꯫ ꯂꯥ, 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 ꯂꯥ꯫ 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 ꯀꯅꯥꯅꯣ? ꯑꯌꯣ, ꯑꯌꯣ, ꯑꯌꯥ, ꯑꯌꯥ, ꯁꯤꯔꯦ꯫ ꯑꯌꯣ, ꯑꯌꯥ꯫ ꯇꯣꯝꯅꯥꯎ, ꯑꯩꯅ ꯉꯁꯥꯏꯅ ꯍꯥꯏꯗ꯭ꯔꯥ? ꯑꯌꯣ, ꯇꯥ ꯈꯣꯏꯊꯣꯝ, ꯑꯩꯗꯤ ꯃꯁꯤꯒꯤ ꯇꯝꯅꯂꯥꯏꯁꯦ ꯄꯪꯉꯝꯒꯗ꯭ꯔꯥ ꯍꯥꯏꯔꯒ ꯃꯥꯅ ꯍꯦꯟꯅ ꯁꯤꯡꯂꯒ ꯂꯩꯔꯝꯃꯦꯅꯦ꯫ ꯏꯁ, ꯏꯁ, ꯑꯌꯣ, ꯂꯨꯝꯕꯁꯨ ꯁꯨꯝ ꯍꯦꯟꯖꯜꯂꯛꯑꯦꯅꯦ ꯇꯧꯔꯤꯁꯦ꯫ ꯏꯁ, ꯑꯩꯗꯤ ꯀꯃꯥꯏꯅ ꯇꯧꯅꯤ ꯁꯤꯗꯤ? ꯏꯁ꯫ ꯇꯣꯝꯅꯥꯎ, ꯑꯩꯈꯣꯏꯅꯤ ꯑꯍꯥꯡꯕ ꯁ꯭ꯋꯥꯏꯁꯤꯗ ꯍꯦꯛꯇ ꯍꯣꯠꯅꯔꯁꯤꯔꯥ? ꯇꯥ ꯈꯣꯏꯗꯣ, ꯑꯩꯗꯤ ꯉꯝꯖꯔꯔꯣꯏ꯫ ꯑꯩ ꯂꯨꯍꯣꯡꯉꯝꯗꯥꯏꯁꯤꯗ ꯂꯩꯀꯥꯏ ꯃꯃꯥꯡꯗ ꯏꯖꯠ ꯃꯥꯡꯕ ꯌꯥꯗꯦꯅꯦ, ꯇꯥ ꯈꯣꯏꯗꯣ꯫ ꯑꯣꯏꯅꯤꯡꯕꯗ ꯑꯣꯏꯁꯅꯨ꯫ ꯑꯩꯗꯤ ꯃꯁꯤꯒꯤ ꯑꯃꯥꯡꯁꯪꯁꯤꯗ ꯈꯣꯡ ꯍꯥꯝꯒꯅꯤ ꯍꯥꯏꯁꯤꯅꯤ꯫ ꯇꯧꯔꯨꯅꯨꯍꯦ꯫ ꯌꯥꯗ꯭ꯔꯦ ꯍꯥꯏꯔꯗꯤ ꯇꯣꯛꯑꯣ꯫ ꯑꯩꯗꯤ ꯌꯥꯎꯕ ꯉꯝꯖꯔꯣꯏꯀꯣ꯫ ꯅꯪꯅ ꯉꯝꯕ꯭ꯔꯥ, ꯑꯩꯅ ꯉꯝꯕ꯭ꯔꯥ ꯌꯦꯡꯅꯔꯁꯤ꯫ ꯇꯣꯅꯥꯎ, ꯂꯩꯀꯥꯏ ꯃꯃꯥꯡꯗ ꯏꯖꯠ ꯃꯥꯡꯕ ꯌꯥꯗꯦꯍꯦ꯫ ꯇꯣꯅꯥꯎ ꯂꯨꯍꯣꯡꯗ꯭ꯔꯤ꯫ ꯏꯌꯥꯏ! ꯑꯥꯌꯣ! ꯑꯣ, ꯏꯃꯥ! ꯑꯌꯣ! ꯑꯌꯥ! ꯑꯌꯣ! ꯑꯌꯥ! ꯏꯁ! ꯑꯌꯣ! ꯑꯌꯥ! ꯑꯌꯥ! ꯐꯨꯅꯤꯡꯂꯒ ꯐꯨꯖꯧ! ꯑꯩ ꯍꯥꯏꯔ ꯑꯗꯨꯝ ꯍꯥꯝꯖꯤꯟꯅꯤ! ꯏꯁ! ꯑꯌꯣ! ꯍꯥꯝꯍꯧꯔꯒ ꯂꯣꯏꯔꯦ! ꯑꯌꯥ! ꯑꯌꯣ! ꯅꯪ ꯁꯥꯎꯅꯨꯍꯦ ꯇꯥꯃꯂꯥꯏ, ꯁꯤꯅꯤ ꯏꯃꯔꯖꯦꯟꯁꯤ ꯍꯥꯏꯁꯦ꯫ ꯅꯪꯅ ꯅꯊꯧ ꯏꯔꯩ ꯂꯩꯇꯗꯅ ꯃꯤꯒꯤ ꯑꯃꯥꯡꯁꯪꯁꯤꯗ ꯅꯌꯨꯝ ꯑꯣꯏꯁꯜꯂꯕꯅꯤꯅ ꯈꯔ ꯈꯥꯡꯕ ꯇꯥꯔꯦꯅꯦꯀꯣ꯫ ꯏꯇꯥꯎ ꯌꯥꯍꯣꯕ, ꯏꯇꯥꯎ ꯌꯥꯍꯣꯕ, ꯑꯩꯗꯤ ꯍꯦꯟꯇꯥꯛ ꯃꯥꯏꯕꯁꯤ ꯐꯨꯅꯤꯡꯕꯅ ꯌꯥꯗ꯭ꯔꯦꯗ꯫ ꯄꯤꯛꯇ꯭ꯔꯨꯁꯨ ꯃꯥꯅ ꯃꯥꯡꯍꯟꯈ꯭ꯔꯦ, ꯑꯗꯨꯒ ꯍꯧꯖꯤꯛꯅ ꯃꯥꯅ ꯚꯨꯠ ꯁꯥꯟꯅꯔꯒ ꯚꯨꯠ ꯃꯆꯥ ꯃꯆꯥ ꯃꯌꯥꯝ ꯂꯣꯏꯔꯒ ꯂꯩꯔꯦ꯫ ꯁꯤꯗꯕꯨ ꯀꯅꯥꯅ ꯐꯨꯅꯤꯡꯂꯣꯏꯗꯣꯏꯅꯣ ꯍꯥꯏꯕ? ꯐꯨꯕꯕꯨꯗꯤ ꯅꯍꯥꯟꯅ ꯐꯨꯊꯕ ꯌꯥꯔꯕꯅꯤ꯫ ꯃꯥꯅ ꯃꯔꯝ ꯑꯣꯏꯔꯒ ꯑꯩꯈꯣꯏꯁꯦ ꯈꯣꯡ ꯍꯥꯝꯐꯝꯒ ꯑꯃꯠꯇ ꯂꯩꯇ꯭ꯔꯕꯅꯤ꯫ ꯑꯁꯤꯗꯤ ꯅꯥꯇꯣꯟꯖꯥꯎꯅꯤꯅꯦ꯫ ꯑꯩ ꯅꯣꯏꯅꯤ ꯊꯤꯔꯛꯏꯁꯦ ꯀꯨꯏꯔꯕꯅꯦ꯫ ꯅꯣꯏ ꯄꯥꯎ ꯑꯃ ꯇꯥꯔꯕ꯭ꯔꯣ? ꯍꯥ? ꯀꯔꯤ ꯄꯥꯎ ꯑꯃꯨꯛ ꯂꯩꯔꯦ ꯍꯥ? ꯅꯪꯅ ꯀꯔꯤꯝꯇꯁꯨ ꯀꯥꯟꯅꯗꯦ꯫ ꯅꯣꯡ ꯉꯥꯟꯕꯗꯒꯤ ꯅꯨꯃꯤꯠ ꯇꯥꯕ ꯐꯥꯎꯕ ꯀꯣꯏꯆꯠ ꯆꯠꯇꯨꯅ ꯑꯗꯨꯝ ꯂꯩ꯫ ꯑꯩꯈꯣꯏ ꯂꯩꯀꯥꯏꯗ ꯃꯤ ꯑꯃꯠꯇ ꯂꯩꯍꯧꯗ꯭ꯔꯦ꯫ ꯊꯪꯅꯕ ꯈꯨꯟꯗ ꯃꯈꯣꯡ ꯍꯥꯝꯕ ꯂꯣꯏꯅ ꯆꯠꯅꯈ꯭ꯔꯦ꯫ ꯑꯗꯨꯒ ꯑꯃꯥꯡꯁꯪ ꯆꯪꯕ ꯌꯥꯗꯦ ꯍꯥꯏꯔꯤꯁꯦ ꯑꯉꯥꯡꯗꯤ ꯌꯥꯎꯗꯦ ꯍꯥꯏꯅꯦ꯫ ꯂꯩꯀꯥꯏꯗ ꯚꯨꯠ ꯁꯥꯔꯤꯁꯤꯁꯨ ꯍꯦꯟꯇꯥꯛ ꯃꯥꯏꯕꯅꯅꯤ ꯍꯥꯏꯔꯤꯅꯦ꯫ ꯂꯩꯀꯥꯏꯗ ꯚꯨꯠ ꯁꯥꯟꯅꯔꯤꯁꯦ ꯍꯦꯟꯇꯥꯛ ꯃꯥꯏꯕꯅꯅꯤ ꯍꯥꯏꯗꯤ ꯀꯅꯥꯅ ꯍꯥꯏꯕ? ꯄꯨꯄꯨ ꯇꯣꯝꯕꯅ ꯍꯥꯏ ꯍꯥꯏꯅꯦ꯫ ꯄꯨꯄꯨ ꯇꯣꯝꯕꯅ ꯍꯥꯏꯕ ꯑꯣꯏꯔꯗꯤ ꯆꯨꯝꯃꯝꯃꯅꯤ꯫ ꯑꯩꯅ ꯍꯥꯏꯗ꯭ꯔꯥ ꯌꯥꯍꯣꯕ, ꯉꯁꯤ ꯑꯩꯈꯣꯏꯅ ꯋꯥꯅ ꯈꯣꯡ ꯍꯥꯝꯐꯝ ꯂꯩꯇꯗꯨꯅ ꯀꯣꯏꯆꯦꯟ ꯆꯦꯜꯂꯒ ꯂꯩꯔꯤꯁꯦ ꯍꯦꯟꯇꯥꯛ ꯃꯥꯏꯕꯅ ꯊꯣꯛꯍꯜꯂꯤꯕ ꯉꯥꯛꯇꯅꯤ꯫ ꯃꯥ ꯑꯣꯏꯅ ꯍꯦꯛꯇ ꯐꯨꯊꯔꯨꯔꯁꯤ꯫ ꯃꯥ ꯍꯧꯖꯤꯛ ꯄꯔꯥ ꯇꯝꯕꯤꯕ ꯃꯇꯝ ꯑꯣꯏꯔꯦ꯫ ꯄꯤꯛꯇ꯭ꯔꯨꯗꯣ ꯂꯩꯖꯔꯝꯂꯗꯤ ꯑꯁꯦꯡꯕ ꯂꯥꯏꯅ ꯈꯪꯒꯗꯧꯕꯅꯤ꯫ ꯑꯩꯅ ꯍꯥꯏꯒꯦ ꯇꯧꯕꯗ ꯅꯣꯏꯅ ꯇꯥꯁꯨ ꯇꯥꯕꯤꯗꯦ꯫ ꯆꯦꯜꯂꯨꯍꯦ ꯀꯣꯛꯄꯤ! ꯑꯩꯅ ꯍꯥꯏꯕ ꯑꯃꯠꯇ ꯅꯣꯏꯅ ꯇꯥꯕꯤꯗꯦ꯫ ꯅꯨꯃꯤꯗꯥꯡꯁꯤ ꯐꯅꯗꯤ ꯊꯦꯡꯖꯤꯜꯂꯛꯂꯦ꯫ ꯂꯩꯀꯥꯏꯒꯤ ꯃꯤꯁꯤꯡꯁꯦ ꯑꯃꯠꯇ ꯂꯩꯇ꯭ꯔꯤꯉꯩꯁꯤꯗ ꯌꯨꯝ ꯌꯨꯝ ꯆꯠꯇꯨꯅ ꯀꯔꯤ ꯀꯔꯤ ꯇꯧꯔꯤꯕꯒꯦ ꯍꯥꯏꯕꯗꯨ ꯑꯩ ꯑꯃꯨꯛꯇ ꯌꯦꯡꯍꯧꯔꯨꯈꯤꯒꯦ꯫ ꯃꯤ ꯀꯅꯥꯁꯨ ꯂꯩꯅꯗ꯭ꯔꯦ ꯈꯪꯂꯕꯅꯤꯅ ꯇꯝꯅ ꯂꯥꯏ ꯚꯨꯠꯁꯤꯡꯗꯨ ꯃꯊꯧ ꯆꯤꯜꯂꯝꯒꯅꯤ꯫ ꯑꯩꯅ ꯅꯍꯥꯟ ꯃꯈꯩ ꯆꯤꯡꯅꯔꯛꯄꯗꯨ ꯊꯣꯛꯂꯔꯦꯗꯅ꯫ ꯍꯦꯟꯇꯥꯛ ꯃꯥꯏꯕꯒꯤ ꯚꯨꯠꯀ ꯑꯃꯥꯡ ꯁꯪꯗ ꯂꯩꯔꯤꯕ ꯚꯨꯠꯁꯤꯒ ꯃꯇꯥꯎ ꯁꯥꯟꯅꯔꯤꯕ ꯃꯥꯜꯂꯤꯅꯦ ꯇꯧꯔꯤꯁꯦ꯫ ꯇꯥ ꯈꯣꯏꯗꯣꯝ! ꯑꯣ, ꯇꯥ ꯈꯣꯏꯗꯣꯝ! ꯏꯃꯨꯡꯗꯁꯨ ꯂꯩꯇ ꯃꯥꯜꯂꯦꯅꯦ ꯇꯧꯔꯤꯁꯦ꯫ ꯃꯗꯨꯕꯨ ꯀꯗꯥꯏꯗ ꯑꯃꯨꯛ ꯆꯠꯈ꯭ꯔꯖꯥꯠꯅꯣꯅꯦ? ꯇꯣꯅꯥꯎ, ꯑꯩ ꯁꯤꯗ ꯂꯩꯌꯦ꯫ ꯀꯥꯡꯈꯗ ꯂꯩ ꯍꯥꯏꯕ꯫ ꯇꯥ ꯈꯣꯏꯗꯣꯝ, ꯑꯩꯅ ꯉꯁꯥꯏꯅ ꯑꯩꯒꯤ ꯏꯅꯥꯛꯇ ꯂꯩꯌꯨ ꯍꯥꯏꯔꯒ ꯅꯪꯅ ꯁꯤꯗ ꯀꯥꯡꯈꯗ ꯂꯣꯠꯂꯒ ꯂꯩꯔꯤꯅꯤꯅꯦ ꯍꯥ? ꯑꯩꯗꯤ ꯇꯝꯅꯂꯥꯏ ꯚꯨꯠꯀꯤ ꯆꯩ ꯆꯥꯔꯁꯨ ꯆꯥꯅ ꯉꯁꯤ ꯅꯨꯃꯤꯗꯥꯡꯒꯤ ꯊꯕꯛꯇꯤ ꯂꯣꯏꯁꯤꯟꯍꯧꯔꯦ꯫ ꯑꯗꯣ ꯅꯪꯁꯨ ꯆꯠꯂꯣꯗꯅ꯫ ꯑꯩꯗꯤ ꯉꯝꯖꯔꯔꯣꯏꯀꯣ꯫ ꯇꯝꯅꯂꯥꯏ ꯚꯨꯠꯇꯨꯅ ꯑꯗꯨꯃꯥꯏꯅ ꯐꯨꯗꯣ ꯑꯣꯏꯔꯗꯤ ꯑꯩ ꯈꯣꯡ ꯑꯃꯠꯇ ꯍꯥꯝꯖꯔꯔꯣꯏ꯫ ꯏꯍꯦ, ꯃꯥꯅ ꯐꯨꯕꯕꯨ ꯐꯨꯅꯤꯡꯉꯒ ꯐꯨꯖꯁꯅꯨ꯫ ꯃꯊꯧꯗꯤ ꯂꯩꯇꯗꯅ ꯃꯥꯅ ꯃꯤꯒꯤ ꯇꯣꯏꯂꯦꯠꯇ ꯂꯩꯁꯜꯂꯒ ꯍꯦꯛꯇ ꯌꯥꯕ꯭ꯔꯣ ꯍꯥ? ꯑꯩꯗꯤ ꯀꯤꯕꯗꯤ ꯂꯥꯏꯔꯗꯅ ꯏ ꯌꯥꯝ ꯀꯥꯔꯤꯕ ꯖꯥꯠꯅꯤ꯫ ꯑꯩꯒꯤ ꯂꯨꯍꯣꯡꯕꯁꯨ ꯀꯥꯏꯍꯟꯕ, ꯑꯗꯨꯒ ꯃꯀꯥ ꯂꯥꯝꯅ ꯅꯨꯡꯉꯥꯏꯅ ꯈꯣꯡ ꯍꯥꯝꯕꯁꯨ ꯍꯥꯝꯍꯟꯗꯕ, ꯃꯗꯨꯒꯤ ꯍꯦꯟꯇꯥꯛ ꯃꯥꯏꯕꯗꯨ ꯇꯣꯅꯥꯎ ꯑꯩꯒꯤ ꯈꯨꯐꯨ ꯈꯪꯗ꯭ꯔꯤꯅꯦ ꯃꯥ꯫ ꯇꯥ ꯈꯣꯏꯗꯣꯝ, ꯂꯥꯛꯑꯣ, ꯍꯦꯟꯇꯥꯛ ꯃꯥꯏꯕꯗꯨ ꯑꯃꯨꯛꯇ ꯄꯦꯟꯅ ꯐꯨꯔꯨꯁꯤ ꯂꯥꯛꯑꯣ꯫ ꯑꯩꯗꯤ ꯉꯝꯖꯔꯣꯏꯀꯣ ꯇꯣꯅꯥꯎ, ꯑꯩꯗꯤ ꯌꯥꯎꯖꯔꯣꯏ꯫ ꯅꯪꯉꯣꯟꯗ ꯍꯧꯕꯗꯤ ꯌꯥꯔꯛꯑꯣꯏ ꯍꯥꯏꯕ ꯑꯩ ꯈꯪꯉꯤꯗ꯫ ꯍꯥꯏꯗ ꯌꯥꯗꯕꯒꯤ ꯑꯗꯨꯛ ꯍꯥꯏꯔꯤꯕ ꯍꯥꯏꯗꯨꯅꯤ꯫ ꯑꯩꯗꯤ ꯍꯦꯟꯇꯥꯛ ꯃꯥꯏꯕꯗꯣ ꯑꯃꯨꯛꯇ ꯈꯠꯅꯔꯨꯈꯤꯒꯦ꯫ ꯍꯩ, ꯍꯦꯟꯇꯥꯛ ꯃꯥꯏꯕ! ꯍꯦꯟꯇꯥꯛ ꯃꯥꯏꯕ! ꯍꯩ, ꯍꯦꯟꯇꯥꯛ ꯃꯥꯏꯕ! ꯍꯦꯟꯇꯥꯛ ꯃꯥꯏꯕ! ꯑꯁꯨꯛ ꯊꯦꯡꯂꯕ ꯀꯥꯟꯁꯤꯗ ꯑꯣꯟꯊꯣꯛꯅ ꯃꯤ ꯎꯁꯤꯠꯇꯅ ꯀꯧꯈ꯭ꯔꯦꯗ꯫ ꯀꯅꯥꯅꯣꯅꯦ? ꯍꯩ, ꯍꯦꯟꯇꯥꯛ ꯃꯥꯏꯕ! ꯃꯄꯥꯟꯗ ꯊꯣꯛꯂꯛꯎꯅꯦ! ꯇꯥꯇꯣꯟꯅꯥꯎ, ꯀꯔꯤꯒꯤꯅꯣ ꯅꯪꯅ ꯃꯤ ꯑꯣꯟꯊꯣꯛꯅ ꯎꯁꯤꯠꯇꯅ ꯀꯧꯔꯤꯗꯨꯅ? ꯈꯣꯟꯅ ꯃꯔꯣꯜ ꯑꯃ ꯍꯥꯎꯇꯕꯅꯦ꯫ ꯅꯪꯅ ꯑꯩꯁꯦ ꯃꯥꯏꯀꯩ ꯁꯣꯝꯗ ꯈ꯭ꯋꯥꯏꯗꯒꯤ ꯐꯥꯎꯕ ꯍꯦꯟꯇꯥꯛ ꯃꯥꯏꯕꯅꯤ ꯍꯥꯏꯕꯁꯤ ꯀꯥꯎꯔꯕ꯭ꯔꯣ, ꯍꯥ? ꯈ꯭ꯋꯥꯏꯗꯒꯤ ꯐꯥꯎꯕ ꯃꯥꯏꯕ ꯀꯥꯏꯅ꯫ ꯅꯪ ꯈꯨꯄꯥꯛ ꯆꯥꯗꯕ ꯀꯨꯏꯗ꯭ꯔꯕꯅꯤ ꯅꯪ꯫ ꯀꯔꯤꯒꯤꯅꯣꯕ ꯅꯪꯅ ꯅꯌꯨꯝꯗ ꯚꯨꯠ ꯈꯔ ꯂꯣꯏꯔꯒ ꯃꯤꯒꯤ ꯑꯃꯥꯡꯁꯪꯗ ꯊꯥꯖꯤꯜꯂꯤꯗꯣ, ꯍꯥ? ꯅꯪꯅ ꯚꯨꯠꯇꯣ ꯌꯥꯝꯅ ꯁꯥꯟꯅꯅꯤꯡꯉꯒꯅ ꯂꯝꯄꯥꯛꯇ ꯊꯥꯗꯣꯛꯑꯒ ꯁꯟ ꯁꯦꯜꯍꯜꯂꯨꯆꯣ ꯌꯥꯗ꯭ꯔꯣ ꯍꯥꯏꯕ? ꯀꯔꯤꯒꯤꯅꯣ ꯅꯪꯅ ꯃꯤꯒꯤ ꯈꯣꯡ ꯍꯥꯝꯐꯝꯗ ꯊꯥꯖꯤꯜꯂꯤꯗꯨꯕꯨ, ꯍꯥ? ꯍꯩ, ꯇꯣꯅꯥꯎ ꯍꯥꯏꯕ ꯑꯉꯥꯡ, ꯅꯪ ꯃꯊꯣꯡ ꯃꯔꯝ ꯈꯪꯗꯅ ꯄꯉꯥꯡꯗ ꯉꯥꯡꯒꯅꯨꯅꯦ꯫ ꯑꯩꯅ ꯃꯤꯒꯤ ꯑꯃꯥꯡꯁꯪꯗ ꯀꯅꯥꯅ ꯚꯨꯠ ꯊꯥꯖꯤꯜꯂꯤ ꯍꯥꯏꯔꯤꯅꯣ, ꯍꯥ? ꯑꯩꯈꯣꯏꯅ ꯂꯣꯏꯕ ꯚꯨꯠꯇꯤ ꯑꯣꯟꯊꯣꯛꯅ ꯃꯁꯥ ꯅꯥꯟꯈ꯭ꯔꯕ ꯖꯥꯠꯅꯤ꯫ ꯅꯣꯏꯒꯤ ꯃꯊꯣꯡ ꯃꯔꯝ ꯈꯪꯗꯕ ꯑꯃꯥꯡꯁꯪꯗ ꯂꯩꯕ ꯚꯨꯠꯇꯨ ꯅꯠꯇꯦꯅꯦ꯫ ꯅꯪꯅ ꯌꯥꯝꯅ ꯄꯥꯝꯂꯒꯅ ꯑꯃꯥꯡꯁꯪꯗ ꯂꯩꯕ ꯚꯨꯠꯇꯨꯒꯤ ꯃꯄꯨꯗꯣ ꯊꯤꯔꯨꯆꯣ ꯆꯠꯂꯨ꯫ ꯏꯌꯥ, ꯃꯥꯅ ꯃꯤꯒꯤ ꯑꯃꯥꯡꯁꯪꯗ ꯚꯨꯠ ꯊꯥꯖꯤꯜꯂꯒ ꯊꯥꯖꯤꯟꯗꯦ ꯀꯥꯏꯅꯁꯨ ꯍꯥꯏꯔꯤꯅꯦꯁꯦ꯫ ꯅꯪꯅ ꯑꯩꯈꯣꯏ ꯂꯩꯀꯥꯏꯗ ꯚꯨꯠ ꯊꯥꯖꯤꯟꯗꯨꯅ ꯑꯩꯒꯤ ꯂꯨꯍꯣꯡꯕꯁꯨ ꯀꯥꯏꯔꯦ꯫ ꯏꯀꯨꯕꯣꯛꯁꯅ ꯑꯩꯁꯨ ꯄꯥꯝꯕꯤꯗ꯭ꯔꯦ꯫ ꯂꯨꯍꯣꯡꯕꯗ ꯁꯤꯖꯤꯟꯅꯅꯕꯅ ꯁꯦꯟ ꯈꯔ ꯈꯔ ꯇꯥꯟꯖꯕꯗꯨꯁꯨ ꯅꯪꯅ ꯑꯩꯒꯤ ꯑꯃꯥꯡꯁꯪꯗ ꯚꯨꯠ ꯊꯥꯖꯤꯟꯗꯨꯅ ꯇꯥꯜꯍꯟꯗ꯭ꯔꯦ꯫ ꯃꯗꯨꯗꯒꯤ ꯍꯦꯟꯗꯣꯛꯇꯨꯅ ꯑꯩ ꯐꯥꯎꯕ ꯑꯃꯥꯡꯁꯪ ꯆꯪꯕꯗ ꯅꯪꯅ ꯂꯣꯏꯕ ꯇꯝꯅ ꯂꯥꯏꯗꯨꯅ ꯑꯩꯉꯣꯟꯗ ꯐꯨꯔꯛꯏꯅꯤꯅꯦ꯫ ꯐꯩ ꯅꯪ, ꯉꯁꯤꯗꯤ ꯈꯪꯒꯅꯤ꯫ ꯅꯪꯅ ꯂꯣꯏꯕ ꯇꯝꯅ ꯂꯥꯏꯗꯨꯅ ꯐꯨꯔꯛꯄꯗꯣ, ꯃꯗꯨꯒ ꯆꯞ ꯃꯥꯟꯅꯅ ꯑꯩꯅ ꯅꯪ ꯑꯃꯨꯛ ꯐꯨꯒꯗꯧꯔꯤꯕꯅꯤ ꯅꯪ꯫ ꯍꯩ, ꯈꯪꯕ꯭ꯔꯥ ꯅꯪ? ꯍꯥ? ꯈꯪꯕ꯭ꯔꯥ? ꯍꯩ, ꯍꯦꯟꯇꯥꯛ ꯃꯥꯏꯕ, ꯅꯪ ꯍꯥꯏꯕꯤꯒꯦ ꯇꯥꯖꯧ꯫ ꯍꯌꯦꯡꯒꯤ ꯅꯨꯃꯤꯠꯇꯅꯦ, ꯅꯪꯒꯤ ꯇꯝꯅ ꯂꯥꯏ ꯚꯨꯠꯇꯣ ꯑꯩꯒꯤ ꯑꯃꯥꯡꯁꯪꯗꯒꯤ ꯂꯧꯊꯣꯛꯇ꯭ꯔꯕ, ꯅꯪ ꯑꯩꯅ ꯑꯃꯨꯛ ꯂꯥꯛꯑꯒ ꯌꯩꯒꯗꯧꯕꯅꯤ ꯅꯪ꯫ ꯍꯩ, ꯇꯣꯅꯥꯎ ꯍꯥꯏꯕ ꯑꯉꯥꯡ ꯉꯈꯥ, ꯅꯪꯒꯨꯝꯕꯅꯁꯨ ꯑꯩꯉꯣꯟꯗ ꯐꯨꯕꯒꯁꯨ ꯁꯥꯔꯗꯅ, ꯅꯪ ꯈꯪꯒꯅꯤ ꯍꯥꯏꯕ ꯅꯪ꯫ ꯍꯦꯟꯇꯥꯛ ꯃꯥꯏꯕꯅ ꯅꯪꯉꯣꯟꯗ ꯀꯔꯤ ꯇꯧꯔꯛꯀꯦ ꯍꯥꯏꯕꯗꯨ ꯌꯦꯡꯉꯨ ꯅꯪ꯫ ꯑꯍꯥꯟꯕꯃꯛꯇꯗ ꯄꯨꯄꯨ ꯐꯣꯛ ꯇꯤꯚꯤꯒꯤ ꯃꯦꯝꯕꯔꯁꯤꯡꯕꯨ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯑꯗꯣꯝꯅ ꯃꯦꯝꯕꯔꯁꯤꯞ ꯑꯁꯤꯕꯨ ꯁꯄꯣꯔꯠ ꯇꯧꯕꯤꯗꯨꯅ ꯑꯩꯈꯣꯏꯅ ꯑꯅꯧ ꯑꯅꯧꯕ ꯋꯥꯔꯤꯁꯤꯡ ꯆꯥꯡꯌꯦꯡ ꯇꯧꯕꯗ ꯂꯦꯞꯄ ꯂꯩꯇꯅ ꯃꯇꯦꯡ ꯄꯥꯡꯕꯤꯕꯒꯤꯗꯃꯛ ꯍꯟꯅ ꯍꯟꯅ ꯊꯥꯒꯠꯆꯔꯤ꯫ ꯑꯩꯈꯣꯏꯒꯤ ꯃꯔꯨꯑꯣꯏꯕ ꯃꯦꯝꯕꯔꯁꯤꯡ ꯃꯤꯡ ꯑꯣꯏꯅ ꯄꯜꯂꯕꯗ ꯁꯨꯟꯗꯔ ꯄꯦꯕꯝ, MM ꯅꯥꯎꯕ, ꯅꯦꯗ꯭ꯔꯤꯛ ꯀꯪꯉꯥꯕꯝ, ꯀꯤꯡꯁꯟ ꯈꯨꯆꯨꯡ꯫ ꯑꯗꯣꯝꯒꯤ ꯃꯦꯝꯕꯔꯁꯤꯞ ꯁꯄꯣꯔꯠꯅ ꯉꯁꯤ ꯐꯥꯎꯕꯗ ꯑꯩꯈꯣꯏꯅ ꯂꯦꯞꯇꯅ ꯃꯤꯌꯥꯝꯒꯤ ꯁꯦꯕꯥ ꯇꯧꯕ ꯉꯝꯖꯔꯤꯕꯅꯤ꯫ ꯃꯈꯥ ꯇꯥꯅ ꯄꯨꯄꯨ ꯇꯤꯚꯤꯒꯤ ꯀ꯭ꯔꯤꯌꯦꯇꯤꯞ ꯖꯔꯅꯤ ꯑꯁꯤꯗ ꯑꯗꯨꯃꯛ ꯃꯇꯦꯡ ꯄꯥꯡꯕꯤꯌꯨ ꯍꯥꯏꯅ ꯄꯨꯄꯨ ꯇꯤꯚꯤꯒꯤ ꯃꯥꯏꯀꯩꯗꯒꯤ ꯅꯣꯜꯂꯨꯛꯆꯔꯤ꯫ ꯑꯩꯈꯣꯏꯒꯤ ꯄꯨꯄꯨ ꯐꯣꯛ ꯇꯤꯚꯤꯒꯤ ꯃꯃꯜ ꯌꯥꯝꯂꯕ ꯑꯩꯈꯣꯏꯒꯤ ꯃꯦꯝꯕꯔꯁꯤꯡꯕꯨ ꯑꯍꯥꯟꯕꯗ ꯑꯩ ꯏꯁꯥꯃꯛ ꯁ꯭ꯔꯤ ꯑꯇꯣꯝ ꯁꯥꯟꯇꯤ, ꯀ꯭ꯔꯤꯌꯦꯇꯔ, ꯄꯨꯄꯨ ꯐꯣꯛ ꯇꯤꯚꯤꯅ ꯑꯍꯥꯟꯕꯃꯛꯇꯗ ꯃꯌꯥꯝꯕꯨ ꯏꯀꯥꯏ ꯈꯨꯝꯅꯕ ꯎꯠꯆꯔꯤ꯫ ꯉꯁꯤ ꯑꯩꯈꯣꯏꯅ ꯁꯦꯝꯖꯔꯤꯕ ꯚꯤꯗꯤꯑꯣ ꯑꯁꯤ ꯑꯩꯈꯣꯏꯒꯤ ꯃꯦꯝꯕꯔꯁꯤꯡꯒꯤ ꯑꯣꯏꯕ ꯑꯈꯟꯅꯕ ꯚꯤꯗꯤꯑꯣ ꯑꯃꯈꯛꯅꯤ꯫ ꯃꯁꯤ ꯃꯔꯨꯑꯣꯏꯅ ꯑꯩꯈꯣꯏꯒꯤ 2017ꯒꯤ ꯗꯤꯁꯦꯝꯕꯔꯒꯤ ꯇꯥꯔꯤꯛ 8ꯗ ꯂꯥꯎꯟꯆ ꯇꯧꯈꯤꯕ ꯑꯩꯈꯣꯏꯒꯤ ꯄꯨꯄꯨ ꯐꯣꯛ ꯇꯤꯚꯤꯅ ꯆꯍꯤ 8 ꯃꯄꯨꯡ ꯐꯥꯔꯛꯄ, ꯃꯥꯒꯤ 8ꯁꯨꯕ ꯃꯄꯣꯛ ꯀꯨꯝꯑꯣꯟ ꯍꯥꯏꯖꯕ ꯇꯥꯔꯦ꯫ ꯁꯤꯒ ꯂꯣꯏꯅꯅ ꯑꯩꯈꯣꯏꯒꯤ ꯃꯃꯜ ꯌꯥꯝꯂꯕ ꯃꯦꯝꯕꯔꯁꯤꯡꯒ ꯑꯩꯈꯣꯏꯒ, ꯑꯩꯈꯣꯏꯒꯤ ꯄꯨꯄꯨ ꯐꯣꯛ ꯇꯤꯚꯤꯒꯤ ꯇꯤꯝꯁꯤꯒ ꯑꯩꯈꯣꯏꯒꯤ ꯁꯛꯈꯪ ꯃꯥꯏꯈꯪꯅꯕꯒꯤ ꯈꯨꯗꯣꯡꯆꯥꯕ ꯑꯗꯨ ꯂꯧꯖꯕ ꯑꯣꯏꯅ ꯑꯩꯈꯣꯏꯅ ꯉꯁꯤꯒꯤ ꯚꯤꯗꯤꯑꯣ ꯑꯁꯤ ꯁꯦꯝꯖꯕꯅꯤ꯫ ꯍꯦꯂꯣ ꯚ꯭ꯌꯨꯋꯔꯁ, ꯑꯩ ꯄꯨꯄꯨ ꯇꯤꯚꯤꯒꯤ ꯁꯨꯄꯔꯚꯥꯏꯖꯔ ꯑꯣꯏꯅ ꯂꯩꯖꯕꯅꯤ꯫ My work is to supervise animation pipeline and do voice over. ꯑꯩꯒꯤ ꯃꯤꯡ ꯔꯣꯃꯦꯁ, ꯂꯩꯐꯝꯅ ꯎꯂꯧꯗꯒꯤ꯫ ꯑꯗꯣ ꯑꯩ ꯍꯧꯖꯤꯛ ꯄꯨꯄꯨ ꯐꯣꯛ ꯇꯤꯚꯤꯗ VFX ꯑꯃꯗꯤ ꯑꯦꯁꯤꯁꯇꯦꯟ ꯑꯦꯅꯤꯃꯦꯇꯔ ꯑꯣꯏꯅ ꯂꯩꯖꯕꯅꯤ꯫ ꯑꯩꯒꯤ ꯃꯤꯡ ꯁꯣꯅꯝ ꯆꯅꯨ, ꯑꯩ ꯀꯩꯅꯧ ꯊꯣꯡꯊꯛ ꯑꯋꯥꯡ ꯂꯩꯀꯥꯏꯗꯒꯤꯅꯤ, ꯑꯗꯨꯒ ꯄꯨꯄꯨ ꯇꯤꯚꯤꯗ ꯑꯦꯁꯤꯁꯇꯦꯟ ꯑꯦꯗꯤꯇꯔ, ꯚꯣꯏꯁ ꯑꯥꯔꯇꯤꯁ ꯑꯃꯗꯤ ꯁ꯭ꯀ꯭ꯔꯤꯞꯁꯤꯡꯕꯨ ꯀꯝꯄꯥꯏꯂꯦꯁꯟ ꯇꯧꯕ ꯑꯣꯏꯅ ꯂꯩꯖꯕꯅꯤ꯫ ꯑꯩꯒꯤ ꯃꯤꯡ ꯄ꯭ꯔꯤꯌꯥꯅꯟꯗ ꯀꯧꯋꯦ꯫ ꯑꯩ ꯋꯥꯡꯒꯣꯏꯗꯒꯤꯅꯤ꯫ ꯑꯩ ꯄꯨꯄꯨ ꯇꯤꯚꯤꯁꯤꯗ ꯚꯤꯗꯤꯑꯣ ꯑꯦꯗꯤꯇꯔ ꯑꯣꯏꯅ ꯂꯩꯖꯕꯅꯤ꯫ ꯑꯩꯒꯤ ꯃꯤꯡ ꯔꯣꯃꯦꯁ ꯀꯧꯋꯦ꯫ ꯑꯩ ꯃꯦꯀꯨꯂꯥꯗꯒꯤꯅꯤ꯫ ꯑꯦꯁꯤꯁꯇꯦꯟ VFX artist ꯑꯣꯏꯅ ꯅꯧꯅ ꯂꯥꯛꯆꯕꯅꯤ꯫